ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯂꯣꯛꯗꯥꯎꯟꯒꯤ ꯆꯩꯊꯦꯡ ꯂꯥꯛꯇ꯭ꯔꯤꯉꯩ ꯏꯁꯥꯒꯤ ꯏꯊꯧ ꯈꯪꯁꯤ, ꯃꯤꯅ ꯍꯥꯏꯔꯛꯄ ꯉꯥꯏꯔꯣꯏꯁꯤ꯫ ꯏꯕꯤꯔꯛꯄ ꯃꯥꯏꯕꯝ ꯁꯣꯃꯦꯟ, ꯂꯥꯡꯃꯩꯊꯦꯠ ꯃꯌꯥꯏ ꯂꯩꯀꯥꯏ꯫ ꯃꯇꯝ ꯈꯔ ꯃꯅꯥ ꯃꯅꯤꯜ ꯅꯥꯏꯗꯅ ꯀꯣꯚꯤꯗ-19ꯒꯤ ꯂꯥꯏꯅꯥ ꯑꯁꯤꯅ ꯁꯟꯗꯣꯔꯛꯄ ꯂꯦꯞꯈ꯭ꯔꯕ꯭ꯔꯥ ꯍꯥꯏꯅ ꯈꯟꯅꯔꯨꯔꯕꯅꯤ꯫ ꯑꯗꯨꯕꯨ ꯍꯟꯗꯛ ꯃꯔꯛꯁꯤ ꯁꯦꯀꯦꯟ ꯋꯦꯕ ꯑꯃꯃꯨꯛ ꯂꯥꯛꯇꯨꯅ ꯂꯩꯕꯥꯛ ꯑꯁꯤꯒꯤ ꯃꯐꯝ ꯑꯌꯥꯝꯕꯗ ꯁꯟꯗꯣꯔꯛꯇꯨꯅ ꯁ꯭ꯇꯦꯠ ꯑꯁꯤꯗꯁꯨ ꯂꯥꯟꯗꯥꯔꯒꯦ ꯍꯥꯏꯕꯒꯤ ꯃꯇꯥꯒꯨꯝ ꯁꯦꯝ ꯁꯥꯗꯨꯅ ꯂꯩꯕꯒꯨꯝ ꯎꯔꯦ꯫ ꯁꯦꯀꯦꯟ ꯋꯦꯕ ꯂꯥꯏꯅꯥ ꯑꯁꯤꯅ ꯂꯥꯟꯗꯥꯔꯛꯇ꯭ꯔꯤꯉꯩ ꯑꯩꯈꯣꯏ ꯃꯥꯡꯖꯧꯅꯅ ꯂꯥꯟꯊꯦꯡꯅꯅꯕꯒꯤꯗꯃꯛ ꯁꯦꯝ ꯁꯥꯍꯧꯕ ꯃꯊꯧ ꯇꯥꯔꯤ꯫ ꯂꯥꯟꯊꯦꯡꯅꯕꯗ ꯍꯩꯁꯤꯡꯅ ꯆꯪꯁꯤꯜꯂꯒꯗꯤ ꯃꯥꯏ ꯄꯥꯛꯀꯗꯧꯔꯤꯕꯅꯤ꯫ ꯇꯧꯕꯇꯕꯨ ꯏꯔꯥꯏ ꯂꯥꯏꯊꯣꯛꯅ ꯆꯪꯁꯤꯜꯂꯕꯗꯤ ꯃꯥꯏꯊꯤꯕ ꯇꯥꯕꯅꯤ꯫ ꯃꯥꯏꯊꯤꯈꯤꯕ ꯃꯤꯀꯨꯞꯇ ꯋꯥꯃꯤꯟꯅꯒꯗꯧꯔꯤꯕ ꯑꯁꯤ ꯁ꯭ꯇꯦꯠ ꯑꯁꯤꯒꯤ ꯃꯤꯌꯥꯝꯅꯤ꯫ ꯀꯣꯔꯣꯅꯥ ꯚꯥꯏꯔꯁꯅ ꯏꯔꯝꯗꯝ ꯑꯁꯤꯗ ꯌꯧꯁꯤꯜꯂꯛꯈ꯭ꯔꯕ ꯃꯇꯨꯡ ꯈꯪꯍꯧꯗꯅ ꯃꯊꯪ ꯃꯊꯪ ꯁꯟꯗꯣꯔꯛꯇꯨꯅ ꯃꯤꯁꯤ ꯃꯤꯅꯥ ꯐꯥꯎꯕ ꯌꯥꯎꯔꯛꯄꯗꯒꯤ ꯃꯈꯥ ꯇꯥꯅ ꯁꯟꯗꯣꯔꯛꯇꯅꯕ ꯂꯩꯉꯥꯛꯅ ꯄꯥꯏꯈꯠꯂꯛꯄ ꯊꯧꯔꯥꯡꯒꯤ ꯃꯅꯨꯡ ꯆꯟꯅ ꯂꯣꯛꯗꯥꯎꯟ ꯊꯝꯈꯤꯕꯗ ꯃꯗꯨꯗ ꯐꯪꯈꯤꯕ ꯆꯩꯊꯦꯡ ꯑꯩꯈꯣꯏ ꯄꯨꯝꯅꯃꯛꯅ ꯈꯪꯅꯈ꯭ꯔꯕꯅꯤ꯫ ꯚꯥꯏꯔꯁ ꯑꯁꯤꯅ ꯐ꯭ꯔꯟꯠꯂꯥꯏꯟ ꯋꯥꯔꯀꯔ ꯀꯌꯥꯁꯨ ꯑꯋꯥ ꯆꯩꯊꯦꯡ ꯄꯤꯈꯤꯕꯅꯤ꯫ ꯂꯩꯃꯤꯟꯅꯔꯤꯕ ꯑꯩꯈꯣꯏ ꯃꯁꯦꯜꯒꯤ ꯃꯔꯛꯇ ꯆꯦꯛꯁꯤꯟꯕ ꯋꯥꯠꯄꯗꯒꯤ ꯑꯍꯥꯟꯕ ꯋꯦꯕꯇ ꯍꯦꯟꯅ ꯆꯩꯊꯦꯡ ꯐꯪꯈꯤꯕ꯭ꯔꯥ ꯍꯥꯏꯅ ꯈꯟꯖꯩ꯫ ꯍꯧꯖꯤꯛ ꯗꯤꯜꯂꯤ, ꯃꯍꯥꯔꯥꯁꯇ꯭ꯔ, ꯔꯥꯖꯁꯊꯥꯟ, ꯃꯙ꯭ꯌ ꯄ꯭ꯔꯗꯦꯁ ꯌꯥꯎꯅ ꯂꯩꯕꯥꯛ ꯑꯁꯤꯒꯤ ꯁ꯭ꯇꯦꯠ ꯑꯌꯥꯝꯕꯅ ꯐꯥꯔꯁ ꯋꯦꯕꯇꯒꯤ ꯍꯦꯟꯅ ꯁꯥꯊꯤꯕ ꯃꯑꯣꯡꯗ ꯅꯣꯡꯃꯗ ꯂꯥꯏꯅꯥ ꯑꯁꯤꯒꯤ ꯀꯦꯁ ꯃꯁꯤꯡ ꯈꯪꯍꯦꯟ ꯍꯦꯟꯒꯠꯂꯛꯂꯤ꯫ ꯁ꯭ꯇꯦꯠ ꯑꯁꯤꯒꯤ ꯑꯣꯏꯅꯁꯨ ꯅꯣꯡꯃ ꯅꯣꯡꯃꯒꯤ ꯀꯦꯁ ꯃꯁꯤꯡ ꯍꯦꯟꯒꯠꯂꯛꯂꯤ꯫ ꯃꯁꯤꯕꯨ ꯃꯥꯡꯖꯧꯅꯅ ꯊꯤꯡꯍꯧꯕ ꯍꯥꯏꯕꯁꯤ ꯑꯩꯈꯣꯏ ꯄꯨꯝꯅꯃꯛꯀꯤ ꯏꯊꯧꯗꯥꯡ ꯑꯣꯏꯃꯤꯟꯅꯕ ꯇꯥꯏ꯫ ꯃꯐꯝ ꯈꯔꯗ ꯃꯤꯑꯣꯏ ꯈꯔ ꯈꯛꯇꯅ ꯆꯦꯛꯁꯤꯜꯂꯒ ꯂꯥꯏꯅꯥ ꯑꯁꯤꯕꯨ ꯊꯤꯡꯕ ꯉꯝꯒꯅꯤ ꯍꯥꯏꯕ ꯌꯥꯔꯣꯏ꯫ ꯃꯈꯥ ꯇꯥꯅ ꯁꯟꯗꯣꯔꯛꯇꯅꯕ ꯃꯤꯌꯥꯝꯅ ꯃꯥꯁꯛ ꯎꯞꯅꯅꯕꯒꯤꯗꯃꯛ ꯑꯃꯗꯤ ꯀ꯭ꯂꯥꯁ 6ꯇꯒꯤ 8 ꯐꯥꯎꯕꯒꯤ ꯁ꯭ꯀꯨꯜꯁꯤꯡ ꯑꯃꯨꯛ ꯍꯟꯅ ꯈꯨꯗꯛꯇꯒꯤ ꯂꯣꯟꯅꯕ ꯈꯪꯍꯟꯕꯁꯨ ꯂꯩꯈ꯭ꯔꯦ꯫ ꯂꯥꯏꯅꯥ ꯑꯁꯤꯅ ꯃꯤ ꯑꯃꯗ ꯀꯔꯝꯅ ꯁꯟꯗꯣꯛꯄꯒꯦ ꯑꯃꯗꯤ ꯀꯔꯝꯅ ꯉꯥꯛꯊꯣꯛꯀꯗꯒꯦ ꯍꯥꯏꯕ ꯃꯤ ꯈꯨꯗꯤꯡꯃꯛꯅ ꯈꯪꯅꯔꯦ꯫ ꯋꯥꯠꯂꯤꯕ ꯍꯥꯏꯕꯕꯨ ꯆꯦꯛꯁꯤꯟꯕꯗ ꯃꯉꯥꯏꯔꯦ꯫ ꯂꯣꯛꯗꯥꯎꯟꯒꯤ ꯑꯅꯧꯕ ꯆꯩꯊꯦꯡ ꯂꯥꯛꯇ꯭ꯔꯤꯉꯩ ꯃꯤꯌꯥꯝ ꯄꯨꯝꯅꯃꯛ ꯆꯦꯛꯁꯤꯟꯍꯧꯃꯤꯟꯅꯁꯤ, ꯃꯤꯅ ꯍꯥꯏꯔꯛꯄ ꯉꯥꯏꯔꯣꯏꯁꯤ꯫ ꯃꯈꯥ ꯇꯥꯔꯛꯄ ꯄꯥꯎ ꯑꯃꯗꯅ ꯀꯧꯕ꯭ꯔꯨ ꯆꯤꯡꯒꯤ ꯂꯥꯏꯐꯝꯂꯦꯟ꯫ ꯃꯅꯤꯄꯨꯔ ꯑꯁꯤ ꯐꯨꯔꯨꯞ ꯀꯥꯡꯂꯨꯞ ꯀꯌꯥꯅ ꯈꯨꯟꯗꯥꯕ ꯑꯄꯤꯛꯄ ꯁ꯭ꯇꯦꯠ ꯑꯃꯅꯤ꯫ ꯁ꯭ꯇꯦꯠ ꯑꯁꯤꯗ ꯅꯤꯡꯁꯤꯡꯕ ꯊꯣꯛꯇ꯭ꯔꯕ ꯃꯇꯝꯗꯒꯤ ꯈꯨꯟꯗꯥꯗꯨꯅ ꯂꯩꯔꯛꯂꯕ ꯌꯦꯜꯍꯧꯃꯤ ꯀꯌꯥꯃꯨꯛꯁꯨ ꯉꯁꯤ ꯉꯁꯤꯃꯨꯛ ꯃꯅꯤꯄꯨꯔꯒꯤ ꯆꯤꯡ ꯑꯃꯗꯤ ꯇꯝꯗ ꯈꯨꯟꯗꯥ ꯂꯩꯇꯥꯗꯨꯅ ꯂꯩꯔꯤ꯫ ꯂꯝꯗꯝ ꯑꯁꯤꯗ ꯌꯦꯜꯍꯧꯉꯩꯗꯒꯤ ꯂꯩꯔꯛꯄ ꯅꯠꯇꯕ ꯁ꯭ꯇꯦꯠ ꯑꯁꯤꯒꯤ ꯃꯄꯥꯟꯗꯒꯤ ꯂꯥꯛꯂꯒ ꯈꯨꯟꯗꯥꯕ ꯑꯇꯣꯞꯄ ꯐꯨꯔꯨꯞ ꯀꯌꯥꯃꯨꯛꯁꯨ ꯍꯧꯖꯤꯛ ꯍꯧꯖꯤꯛ ꯃꯅꯤꯄꯨꯔꯒꯤ ꯃꯐꯝ ꯈꯨꯗꯤꯡꯃꯛꯇ ꯂꯩꯗꯨꯅ ꯁ꯭ꯇꯦꯠ ꯑꯁꯤꯒꯤ ꯑꯦꯁꯦꯝꯕ꯭ꯂꯤ ꯏꯂꯦꯛꯁꯟꯒꯤ ꯃꯤꯈꯜꯗ ꯃꯤꯔꯦꯞ ꯑꯣꯏꯕꯇ ꯅꯠꯇꯅ MLA, minister ꯑꯣꯏꯕ ꯀꯌꯥꯃꯨꯛ ꯌꯥꯎꯔꯤ꯫ ꯃꯁꯤ ꯍꯥꯏ ꯍꯥꯏꯗꯨꯅ ꯂꯝꯗꯝ ꯑꯁꯤꯒꯤ ꯃꯤꯌꯥꯝꯅ ꯅꯟ ꯃꯅꯤꯄꯨꯔꯤ ꯍꯥꯏꯔꯤꯕ ꯐꯨꯔꯨꯞ ꯀꯥꯡꯂꯨꯞꯀꯤ ꯃꯅꯨꯡꯒꯤ ꯃꯅꯨꯡ ꯆꯟꯕꯗꯤ ꯅꯠꯇꯦ ꯍꯥꯏꯕ ꯇꯥꯏ꯫ ꯃꯅꯤꯄꯨꯔꯗ ꯆꯍꯤ 200ꯃꯨꯛ ꯂꯩꯔꯛꯂꯕ ꯃꯄꯥꯟ ꯂꯝꯗꯒꯤ ꯂꯥꯛꯄ ꯐꯨꯔꯨꯞ ꯀꯌꯥꯅ ꯁ꯭ꯇꯦꯠ ꯑꯁꯤꯒꯤ ꯆꯤꯡꯒꯤ ꯂꯝꯗ ꯈꯨꯟꯗꯥꯗꯨꯅ ꯂꯩꯕ ꯀꯌꯥ ꯑꯗꯨꯒꯤ ꯃꯔꯛꯇꯒꯤ ꯃꯅꯤꯄꯨꯔꯗ MLA minister ꯑꯣꯏꯔꯤ ꯍꯥꯏꯕ ꯈꯛꯇꯅꯤ꯫ ꯑꯃꯔꯣꯝꯗ ꯃꯅꯤꯄꯨꯔꯅ ꯃꯅꯤꯄꯨꯔ ꯀꯧꯗ꯭ꯔꯤꯉꯩꯒꯤ ꯂꯝꯗꯝ ꯑꯁꯤꯒꯤ ꯑꯔꯤꯕ ꯄꯨꯌꯥ ꯂꯥꯏꯔꯤꯛꯇ ꯆꯤꯡꯃꯤ ꯇꯝꯃꯤ ꯀꯌꯥꯒꯤ ꯑꯔꯤꯕ ꯌꯦꯜꯍꯧꯃꯤ ꯀꯌꯥꯃꯨꯛꯀꯤ ꯐꯨꯔꯨꯞꯀꯤ ꯃꯤꯡ ꯌꯥꯎꯔꯤ ꯍꯥꯏꯕ ꯌꯥꯏ꯫ ꯑꯁꯤꯒꯨꯝꯕ ꯐꯨꯔꯨꯞ ꯀꯥꯡꯂꯨꯞꯁꯤꯡ ꯑꯗꯨꯒ ꯇꯝꯄꯥꯛꯇ ꯂꯩꯔꯤꯕ ꯌꯦꯜꯍꯧꯃꯤ ꯐꯨꯔꯨꯞ ꯑꯃ ꯑꯣꯏꯔꯤꯕ ꯃꯤꯇꯩꯁꯤꯡꯒ ꯍꯧꯔꯛꯐꯝ ꯃꯥꯟꯅꯕ ꯀꯌꯥꯁꯨ ꯌꯥꯎꯗꯕ ꯅꯠꯇꯦ ꯍꯥꯏꯕ ꯌꯥꯏ꯫ ꯃꯁꯤ ꯍꯥꯏ ꯍꯥꯏꯗꯨꯅ ꯀꯥꯡꯂꯨꯞ ꯐꯨꯔꯨꯞꯁꯤꯡꯒꯤ ꯃꯔꯛꯇ ꯈꯦꯠꯅꯅ ꯌꯦꯡꯕ ꯃꯤꯠꯌꯦꯡꯗꯤ ꯅꯠꯇꯦ꯫ ꯑꯗꯨꯕꯨ ꯉꯁꯤ ꯃꯅꯤꯄꯨꯔꯒꯤ ꯑꯔꯤꯕ ꯄꯨꯋꯥꯔꯤꯒ ꯁꯥꯒꯣꯟꯅꯗꯨꯅ ꯂꯩꯔꯤꯕ ꯂꯝꯃꯤꯠꯂꯣꯟꯒ ꯄꯨꯟꯕ ꯂꯥꯏꯐꯝ ꯀꯌꯥꯃꯨꯛ ꯂꯩꯕꯒꯤ ꯃꯅꯨꯡꯗ ꯀꯧꯕ꯭ꯔꯨ ꯆꯤꯡ ꯄꯟꯕ ꯌꯥꯏ꯫ ꯑꯁꯤꯒꯨꯝꯕ ꯆꯤꯡ ꯑꯁꯤꯗ ꯐꯨꯔꯨꯞ ꯀꯥꯡꯂꯨꯞ ꯈꯔꯅ ꯃꯤꯇꯩꯒꯤ ꯍꯧꯔꯛꯐꯝ ꯂꯥꯏꯐꯝꯂꯦꯟ ꯑꯁꯤꯗ ꯃꯔꯦꯡ ꯃꯔꯥꯡꯕ ꯆꯌꯦꯠꯅꯕ ꯄꯤꯕꯒꯤ ꯊꯧꯑꯣꯡ ꯆꯠꯊꯕ ꯃꯥꯟꯕ ꯀꯌꯥ ꯌꯥꯎꯔꯛꯂꯤꯕ ꯑꯁꯤꯃꯛꯇꯤ ꯌꯥꯝꯅ ꯂꯥꯏꯕꯛ ꯊꯤꯕꯅꯤ ꯍꯥꯏꯅ ꯈꯜꯂꯦ꯫ ꯃꯤꯇꯩꯒꯤ ꯑꯔꯤꯕ ꯄꯨꯌꯥꯗꯇ ꯅꯠꯇꯅ ꯉꯁꯤ ꯐꯥꯎꯕ ꯆꯤꯟꯊꯥꯡ ꯌꯩꯅ ꯋꯥꯃꯤꯟꯅꯔꯛꯄꯒꯤ ꯂꯝꯗꯝ ꯑꯁꯤꯗ ꯌꯦꯜꯍꯧꯃꯤ ꯑꯣꯏꯔꯤꯕ ꯃꯤꯇꯩꯁꯤꯡꯅ ꯑꯋꯥꯡ ꯀꯧꯕ꯭ꯔꯨ ꯑꯁꯨꯞꯄ ꯂꯥꯏꯃꯂꯥꯏ ꯈꯨꯟꯗ ꯑꯍꯥꯟꯕ ꯆꯔꯤꯛ ꯃꯄꯥꯟ ꯊꯥꯔꯤꯕ ꯅꯣꯡꯊ꯭ꯔꯩ ꯃꯧ ꯂꯦꯡꯕꯤ ꯍꯥꯏꯅ ꯁꯩꯊꯥꯅꯔꯤꯕ ꯑꯁꯤꯒꯤ ꯅꯨꯡꯒꯤ ꯑꯣꯏꯕ ꯋꯥꯍꯟꯊꯣꯛ ꯀꯌꯥꯃꯨꯛ ꯂꯩꯈ꯭ꯔꯦ꯫ ꯑꯗꯨꯕꯨ ꯀꯂꯝ ꯑꯁꯤꯗꯗꯤ ꯃꯇꯥꯡ ꯆꯥꯗꯕꯅꯤꯅ ꯄꯟꯖꯗ꯭ꯔꯦ ꯍꯥꯏꯕ ꯇꯥꯏ꯫ ꯃꯊꯛꯀꯤ ꯋꯥꯍꯩ ꯈꯔ ꯑꯁꯤ ꯄꯟꯕꯒꯤ ꯃꯔꯝꯗꯤ ꯀꯧꯕ꯭ꯔꯨ ꯂꯥꯏꯐꯝꯂꯦꯟꯕꯨ ꯃꯅꯤꯄꯨꯔ ꯂꯩꯉꯥꯛꯅ ꯍꯤꯁꯇꯣꯔꯤꯀꯦꯜ ꯁꯥꯏꯠ ꯑꯣꯏꯅ ꯂꯥꯎꯊꯣꯔꯛꯄꯗ ꯀꯥꯡꯂꯨꯞ ꯐꯨꯔꯨꯞ ꯈꯔꯅ ꯃꯃꯤꯡ ꯃꯔꯦꯡ ꯃꯔꯥꯡꯕꯒꯤ ꯊꯧꯑꯣꯡ ꯆꯠꯊꯕꯒꯨꯝ ꯇꯧꯔꯤꯕ ꯑꯁꯤꯃꯛ ꯃꯔꯝ ꯆꯥꯗꯕ꯭ꯔꯥ ꯈꯜꯂꯦ꯫ ꯃꯔꯝꯗꯤ ꯀꯧꯕ꯭ꯔꯨ ꯆꯤꯡꯒꯤ ꯁꯩꯊꯥꯔꯤꯕ ꯃꯤꯇꯩꯒꯤ ꯋꯥꯔꯤ ꯃꯔꯦꯡ ꯃꯔꯥꯡꯕ ꯊꯧꯑꯣꯡ ꯆꯠꯊꯔꯤꯕ ꯀꯥꯡꯂꯨꯞ ꯐꯨꯔꯨꯞꯁꯤꯡꯅ ꯈꯪꯕ ꯆꯨꯝꯒꯅꯤ꯫ ꯆꯤꯡ ꯑꯁꯤ ꯃꯤꯇꯩꯗ ꯅꯠꯇꯅ ꯂꯝꯗꯝ ꯑꯁꯤꯗ ꯌꯦꯜꯍꯧꯃꯤ ꯑꯣꯏꯅ ꯈꯨꯟꯗꯥꯔꯤꯕ ꯆꯤꯡꯒꯤ ꯐꯨꯔꯨꯞ ꯀꯌꯥꯒꯤꯁꯨ ꯇꯣꯉꯥꯟ ꯇꯣꯉꯥꯟꯕ ꯑꯔꯤꯕ ꯋꯥꯔꯤ ꯀꯌꯥ ꯂꯩꯔꯝꯕ ꯌꯥꯏ꯫ ꯑꯗꯨꯕꯨ ꯃꯔꯦꯡ ꯃꯔꯥꯡꯕ ꯊꯣꯛꯍꯜꯂꯤꯕ ꯅꯧꯅ ꯈꯨꯟꯗꯥꯔꯤꯕ ꯀꯥꯡꯕꯨꯁꯤꯡ ꯑꯁꯤꯒꯤ ꯑꯔꯤꯕ ꯄꯨꯋꯥꯔꯤꯗ ꯃꯆꯦꯠ ꯑꯃꯠꯇ ꯌꯥꯎꯗꯕꯒꯨꯝ ꯇꯧꯔꯤ ꯍꯥꯏꯕ ꯇꯥꯏ꯫ ꯑꯁꯤꯒꯨꯝꯕ ꯃꯔꯝ ꯀꯌꯥꯁꯤꯡ ꯑꯁꯤ ꯂꯩꯕꯅ ꯃꯔꯝ ꯑꯣꯏꯔꯒ ꯃꯇꯝ ꯁꯥꯡꯅ ꯅꯨꯡꯁꯤ ꯆꯥꯟꯅꯅ ꯂꯩꯃꯤꯟꯅꯔꯛꯂꯕ ꯐꯨꯔꯨꯞ ꯀꯥꯡꯂꯨꯞꯁꯤꯡꯒꯤ ꯃꯔꯛꯇ ꯃꯔꯦꯡ ꯃꯔꯥꯡꯕ ꯊꯧꯑꯣꯡ ꯆꯠꯊꯔꯛꯇꯅꯕ ꯃꯅꯤꯄꯨꯔ ꯂꯩꯉꯥꯛꯅ ꯃꯇꯝ ꯆꯥꯅ ꯃꯥꯡꯖꯧꯅꯅ ꯊꯣꯛꯍꯟꯅꯤꯡꯗꯕ ꯊꯧꯗꯣꯛ ꯊꯣꯛꯇꯅꯕ ꯊꯧꯔꯥꯡ ꯄꯥꯏꯈꯠꯍꯧꯕ ꯆꯨꯝꯒꯗꯕ ꯃꯥꯜꯂꯦ꯫ ꯆꯤꯡ ꯑꯁꯤ ꯇꯥꯏꯕꯪ ꯃꯤꯁꯤꯡꯅ ꯑꯍꯥꯟꯕ ꯈꯨꯟꯗꯥꯕ ꯃꯐꯝ ꯑꯣꯏꯔꯝꯕꯒꯤ ꯋꯥꯔꯤ ꯂꯩꯕꯗ ꯅꯠꯇꯅ ꯌꯦꯜꯍꯧꯃꯤ ꯃꯤꯇꯩꯁꯤꯡꯒꯤ ꯑꯁꯦꯡꯕ ꯂꯥꯏꯐꯝꯂꯦꯟ ꯑꯃꯅꯤ ꯍꯥꯏꯗꯨꯅ ꯅꯤꯡꯁꯤꯡꯕ ꯊꯣꯛꯇ꯭ꯔꯕ ꯃꯇꯝꯗꯒꯤ ꯂꯝꯗꯝ ꯑꯁꯤꯒꯤ ꯃꯤꯇꯩꯁꯤꯡꯅ ꯂꯥꯏ ꯈꯨꯔꯨꯝꯕ ꯉꯁꯤ ꯐꯥꯎꯕ ꯆꯠꯊꯗꯨꯅ ꯂꯩꯔꯦ꯫ ꯂꯥꯏꯐꯝꯂꯦꯟ ꯑꯁꯤꯗ ꯂꯥꯏꯌꯥꯝꯁꯤꯡꯅ ꯂꯩꯔꯝꯕꯒꯤ ꯈꯨꯗꯝ ꯑꯣꯏꯅ ꯑꯉꯛꯄ ꯄꯣꯠꯂꯝ ꯀꯌꯥꯁꯨ ꯉꯁꯤ ꯐꯥꯎꯕ ꯂꯩꯔꯤ ꯍꯥꯏꯕ ꯌꯥꯏ꯫ ꯑꯗꯨꯕꯨ ꯂꯥꯏꯕꯛ ꯊꯤꯕꯗꯤ ꯀꯥꯡꯂꯨꯞ ꯐꯨꯔꯨꯞ ꯈꯔꯅ ꯃꯤꯇꯩꯒꯤ ꯏꯄꯥ ꯏꯄꯨꯒꯤ ꯑꯁꯦꯡꯕ ꯈꯨꯗꯨꯝ ꯑꯃꯗꯤ ꯈꯨꯕꯝ ꯀꯌꯥ ꯃꯨꯊꯠꯅꯅꯕ ꯊꯧꯑꯣꯡ ꯀꯌꯥ ꯆꯠꯊꯕꯒꯤ ꯃꯑꯣꯡ ꯀꯌꯥ ꯇꯧꯔꯛꯄ ꯑꯁꯤꯃꯛꯇꯤ ꯂꯥꯏꯕꯛ ꯊꯤꯕꯅꯤ꯫ ꯃꯔꯝꯗꯤ ꯀꯧꯕ꯭ꯔꯨꯆꯤꯡꯗ ꯂꯩꯌꯥꯝꯁꯤꯡꯅ ꯊꯝꯕꯤꯔꯝꯕ ꯄꯣꯠꯂꯝꯁꯤꯡ ꯑꯁꯤ ꯂꯦꯡꯗꯅ ꯂꯩꯔꯕꯗꯤ ꯃꯔꯦꯡ ꯃꯔꯥꯡꯕ ꯊꯧꯑꯣꯡ ꯆꯠꯊꯕ ꯌꯥꯔꯣꯏ ꯈꯟꯕꯗꯒꯤ ꯀꯥꯡꯂꯨꯞ ꯐꯨꯔꯨꯞ ꯈꯔꯅ ꯑꯇꯝꯅꯅ ꯃꯥꯡꯍꯟꯒꯦ ꯈꯟꯕꯒꯤ ꯃꯔꯝꯅ ꯑꯁꯦꯡꯕ ꯈꯨꯗꯝ ꯃꯨꯊꯠꯅꯕ ꯍꯣꯠꯅꯕ ꯑꯣꯏꯒꯅꯤ ꯍꯥꯏꯅ ꯃꯥꯏꯀꯩ ꯀꯌꯥꯗꯒꯤ ꯂꯝꯗꯝ ꯑꯁꯤꯒꯤ ꯃꯤꯌꯥꯝꯅ ꯍꯥꯏꯅꯕ ꯍꯧꯔꯛꯂꯦ꯫ ꯑꯁꯤꯒꯨꯝꯕ ꯁꯦꯡꯂꯕ ꯂꯩꯐꯝꯂꯦꯟ ꯑꯁꯤꯕꯨ ꯉꯁꯤꯒꯤ ꯃꯅꯤꯄꯨꯔ ꯂꯩꯉꯥꯛꯅ ꯀꯟꯅꯕ ꯍꯣꯠꯅꯔꯛꯂꯤꯕ ꯑꯁꯤꯗ ꯂꯝꯗꯝ ꯑꯁꯤꯗ ꯈꯨꯟꯗꯥꯃꯤꯟꯅꯔꯤꯕ ꯐꯨꯔꯨꯞ ꯈꯨꯗꯤꯡꯃꯛꯅ ꯁꯧꯒꯠꯃꯤꯟꯅꯗꯨꯅ ꯃꯇꯝ ꯁꯥꯡꯅ ꯅꯨꯡꯁꯤ ꯆꯥꯟꯅꯅ ꯂꯩꯃꯤꯟꯅꯔꯛꯄꯒꯤ ꯃꯔꯤ ꯆꯦꯠꯁꯤꯟꯅꯕ ꯍꯣꯠꯅꯕꯅ ꯂꯩꯕꯥꯛ ꯃꯆꯥ ꯇꯥꯕ ꯆꯥꯎꯈꯠꯄ ꯈꯨꯟꯅꯥꯏ ꯑꯣꯏꯒꯅꯤ ꯈꯜꯂꯦ꯫ ꯃꯗꯨ ꯅꯠꯇꯗꯨꯅ ꯑꯣꯟꯅ ꯇꯩꯅꯕ ꯊꯕꯛ ꯊꯧꯑꯣꯡ ꯆꯠꯊꯔꯛꯂꯕꯗꯤ ꯑꯐꯕ ꯑꯣꯏꯒꯗꯕ ꯃꯥꯟꯗꯦ꯫ ꯃꯔꯝ ꯑꯗꯨꯅ ꯂꯩꯉꯥꯛꯅ ꯃꯇꯝ ꯆꯥꯅ ꯐꯨꯔꯨꯞ ꯀꯥꯡꯂꯨꯞ ꯈꯨꯗꯤꯡꯃꯛꯀꯤ ꯅꯨꯡꯁꯤ ꯃꯔꯤ ꯇꯠꯇꯅꯅꯕ ꯁꯤꯟꯕ ꯐꯒꯗ꯭ꯔꯥ ꯈꯜꯂꯦ꯫ ꯑꯃꯔꯣꯝꯗꯅ ꯌꯨ ꯊꯤꯡꯅ ꯊꯤꯡꯅ ꯌꯨ ꯌꯣꯟꯕ ꯗꯨꯀꯥꯟ ꯃꯁꯤꯡ ꯍꯦꯟꯒꯠꯂꯛꯄ꯫ ꯏꯔꯝꯗꯝ ꯑꯁꯤꯗ ꯌꯨ ꯌꯥꯎꯅ ꯅꯤꯁꯥ ꯃꯈꯜ ꯀꯌꯥꯅ ꯇꯨꯡꯒꯤ ꯖꯥꯇꯤ ꯑꯁꯤꯒꯤ ꯌꯨꯝꯕꯤꯔꯦꯜ ꯑꯣꯏꯒꯗꯧꯔꯤꯕ ꯏꯟꯈꯠꯂꯛꯂꯤꯕ ꯅꯍꯥꯔꯣꯜꯁꯤꯡ ꯑꯃꯗꯤ ꯅꯍꯥ ꯑꯍꯜ ꯈꯥꯛꯇꯅ ꯅꯤꯁꯥꯒꯤ ꯈꯌꯥꯠꯇ ꯇꯥꯗꯨꯅ ꯃꯥꯡꯈꯤꯒꯗꯧꯕꯗꯒꯤ ꯀꯟꯅꯅꯕ ꯃꯤꯌꯥꯝ ꯑꯃꯁꯨꯡ ꯂꯅꯥꯏ ꯁꯪꯁꯊꯥꯟꯁꯤꯡꯅ ꯑꯀꯟꯕ ꯈꯣꯜꯂꯥꯎ ꯂꯥꯎꯔꯛꯄꯗꯒꯤ ꯑꯥꯏꯟꯅ ꯊꯤꯡꯈ꯭ꯔꯕ ꯂꯥꯜꯍꯧꯂꯨꯞꯁꯤꯡꯁꯨ ꯌꯥꯎꯁꯤꯜꯂꯛꯇꯨꯅ ꯑꯀꯟꯕ ꯃꯈꯜ ꯃꯈꯥ ꯀꯌꯥꯒꯤ ꯈꯣꯡꯖꯪꯁꯤꯡ ꯆꯪꯁꯤꯜꯂꯛꯄꯗꯒꯤ ꯁ꯭ꯇꯦꯠ ꯁꯔꯀꯥꯔꯁꯨ ꯈꯥꯡꯕ ꯉꯝꯂꯛꯇꯗꯨꯅ ꯗ꯭ꯔꯥꯏ ꯁ꯭ꯇꯦꯠ ꯂꯥꯎꯊꯣꯛꯈꯤ꯫ ꯗ꯭ꯔꯥꯏ ꯁ꯭ꯇꯦꯠ ꯂꯥꯎꯊꯣꯛꯈꯤꯕꯗꯒꯤ ꯁ꯭ꯇꯦꯠ ꯑꯁꯤꯒꯤ ꯃꯥꯔꯀꯦꯠꯇ ꯍꯥꯡꯂꯝꯕ ꯌꯨꯉꯥꯡ ꯌꯣꯟꯕ ꯗꯨꯀꯥꯟꯁꯤꯡ ꯂꯩꯇ꯭ꯔꯕꯁꯨ, ꯑꯍꯥꯟꯕ ꯑꯃꯗꯤ ꯑꯅꯤꯁꯨꯕ MRꯒꯤ ꯀꯟꯇꯤꯟꯁꯤꯡꯗꯗꯤ ꯍꯧꯖꯤꯛ ꯌꯨꯉꯥꯡ ꯑꯗꯨ ꯐꯪꯂꯦ꯫ ꯍꯥꯏꯔꯤꯕ ꯃꯐꯝ ꯑꯅꯤ ꯑꯁꯤꯗ ꯅꯠꯇꯅ ꯄꯥꯎꯅꯥ ꯕꯖꯥꯔ ꯑꯃꯗꯤ ꯊꯪꯒꯥꯜ ꯕꯖꯥꯔꯒꯤ ꯃꯐꯝ ꯈꯔꯗꯁꯨ ꯕ꯭ꯂꯦꯛꯇ ꯌꯨꯉꯥꯡ ꯐꯪꯕꯁꯨ ꯌꯥꯎꯔꯦ꯫ ꯕ꯭ꯂꯦꯛꯇ ꯌꯣꯜꯂꯤꯕ ꯌꯨꯉꯥꯡ ꯌꯣꯟꯕ ꯗꯨꯀꯥꯟꯁꯤꯡ ꯄꯨꯂꯤꯁ ꯑꯃꯁꯨꯡ ꯑꯦꯛꯁꯥꯏꯖꯅ ꯃꯔꯛ ꯃꯔꯛꯇ ꯐꯥꯒꯠꯂꯕꯁꯨ ꯊꯤꯡꯕ ꯉꯝꯗꯅ ꯂꯩꯔꯦ꯫ ꯇꯝꯄꯥꯛ ꯂꯝꯗꯝꯗ ꯈꯨꯟꯗꯥꯔꯤꯕ ꯆꯤꯡꯃꯤ ꯏꯆꯤꯜ ꯏꯅꯥꯎꯁꯤꯡꯒꯤ ꯈꯨꯟ ꯈꯨꯟꯁꯤꯡꯗ ꯌꯨ ꯁꯨꯡꯗꯨꯅ ꯌꯨ ꯌꯣꯜꯂꯤꯕ ꯑꯁꯤꯕꯨꯗꯤ ꯊꯤꯡꯕ ꯉꯝꯗꯅ ꯂꯩꯔꯦ꯫ ꯒ꯭ꯔꯦꯇꯔ ꯏꯝꯐꯥꯜ ꯃꯅꯨꯡꯗ ꯌꯨꯉꯥꯡ ꯑꯃꯗꯤ ꯂꯣꯀꯦꯜꯒꯤ ꯌꯨ ꯌꯣꯟꯕ ꯗꯨꯀꯥꯟ ꯃꯁꯤꯡꯁꯨ ꯂꯦꯞꯇꯅ ꯍꯦꯟꯒꯠꯂꯛꯂꯤ꯫ NGOꯁꯤꯡꯅ ꯈꯨꯟꯒꯤ ꯏꯆꯤꯜ ꯏꯅꯥꯎꯁꯤꯡꯒ ꯂꯣꯏꯅꯅ ꯍꯤꯔꯝ ꯑꯁꯤꯒꯤ ꯃꯇꯥꯡꯗ ꯈꯟꯅ ꯅꯩꯅꯗꯨꯅ ꯃꯁꯤꯒꯤ ꯑꯃꯥꯡ ꯑꯇꯨꯝꯒꯤ ꯃꯔꯝꯗ ꯍꯟꯅ ꯍꯟꯅ ꯃꯤꯌꯥꯝ ꯃꯤꯐꯝ ꯐꯝꯗꯨꯅ ꯈꯟꯅꯔꯕꯁꯨ ꯄꯥꯝꯂꯤꯕ ꯄꯥꯟꯗꯝ ꯑꯗꯨꯗꯤ ꯐꯪꯕ ꯉꯝꯗ꯭ꯔꯦ꯫ ꯌꯥꯝꯅ ꯀꯟꯅ ꯇꯛꯁꯤꯜꯂꯨꯔꯕꯁꯨ ꯅꯥꯠꯀꯤ ꯑꯣꯏꯕ ꯋꯥꯐꯝꯗ ꯈꯨꯗꯣꯡꯆꯥꯕ ꯂꯧꯗꯨꯅ ꯅꯥꯊꯩꯗꯨꯅ ꯂꯩꯔꯦ꯫ ꯊꯧꯑꯣꯡ ꯑꯁꯤꯅ ꯇꯝꯄꯥꯛ ꯂꯝꯗꯝꯁꯤꯡꯗ ꯈꯨꯟꯗꯥꯔꯤꯕ ꯇ꯭ꯔꯥꯏꯕꯦꯜ ꯏꯆꯤꯜ ꯏꯅꯥꯎꯁꯤꯡꯒꯤ ꯈꯨꯟꯗ ꯌꯨ ꯊꯤꯡꯕ ꯉꯝꯗꯅ ꯂꯩꯔꯦ꯫ ꯃꯁꯤꯒꯤ ꯈꯨꯗꯣꯡꯆꯥꯕ ꯂꯧꯗꯨꯅ ꯅꯥꯠꯀꯤ ꯑꯣꯏꯕ ꯌꯨ ꯁꯨꯡꯕꯒꯤ ꯃꯍꯨꯠꯇ ꯈꯨꯟ ꯃꯅꯨꯡꯗ ꯌꯨ ꯌꯣꯟꯐꯝ ꯆꯥꯎꯅ ꯆꯥꯎꯅ ꯍꯥꯡꯗꯣꯛꯇꯨꯅ ꯑꯆꯧꯕ ꯀꯔꯕꯥꯔ ꯃꯈꯜ ꯑꯃ ꯆꯠꯊꯗꯨꯅ ꯂꯩꯔꯦ꯫ ꯇꯝꯄꯥꯛꯀꯤ ꯃꯤꯇꯩ ꯈꯨꯜꯂꯛꯇ ꯌꯨ ꯃꯔꯥꯡ ꯀꯥꯏꯅ ꯐꯪꯗꯕꯅ ꯑꯊꯤꯡꯕ ꯂꯩꯇꯅ ꯈꯨꯟꯗ ꯂꯩꯔꯤꯕ ꯌꯨ ꯌꯣꯟꯐꯝꯁꯤꯡꯗꯗꯤ ꯑꯌꯨꯛ ꯅꯨꯃꯤꯗꯥꯡ ꯍꯥꯏꯕ ꯂꯩꯇꯅ ꯌꯨ ꯉꯥꯎꯕ, ꯌꯨ ꯊꯛꯄꯁꯤꯅ ꯀ꯭ꯔꯤꯛ ꯀ꯭ꯔꯤꯛ ꯏꯟꯅꯔꯤ꯫ ꯑꯔꯥꯏꯕ ꯃꯑꯣꯡꯗ ꯑꯆꯧꯕ ꯁꯦꯟꯐꯝꯁꯨ ꯇꯥꯟꯕ ꯉꯝꯂꯦ꯫ ꯃꯇꯥꯡ ꯑꯁꯤꯗ ꯂꯥꯛꯂꯤꯕ ꯋꯥꯍꯪꯗꯤ, ꯈꯨꯟꯗ ꯌꯣꯜꯂꯤꯕ ꯌꯨ ꯊꯛꯂꯨꯕꯗꯒꯤ ꯆꯥꯛꯈꯥꯎ ꯁꯣꯛꯄꯗ ꯅꯠꯇꯅ ꯍꯛꯆꯥꯡꯗ ꯍꯥꯏꯐꯝ ꯈꯪꯗꯅ ꯃꯊꯣꯡ ꯃꯔꯝ ꯈꯪꯗꯅ ꯅꯨꯡꯉꯥꯏꯇꯕ ꯀꯌꯥ ꯊꯣꯛꯂꯛꯄ ꯑꯁꯤꯅꯤ꯫ ꯇꯁꯦꯡꯅ ꯍꯥꯏꯔꯕꯗꯤ ꯌꯨꯗ ꯅꯤꯁꯥ ꯀꯟꯕ ꯀꯔꯤꯒꯨꯝꯕ ꯄꯣꯠꯁꯛ ꯈꯔꯗꯤ ꯌꯥꯟꯁꯤꯜꯂꯕ꯭ꯔꯥ ꯍꯥꯏꯕꯁꯤꯅꯤ꯫ ꯑꯁꯨꯝꯅ ꯍꯥꯏꯅꯕꯁꯨ ꯂꯩ, ꯌꯨ ꯌꯣꯜꯂꯤꯕ ꯃꯤꯑꯣꯏꯁꯤꯡꯅ ꯌꯣꯜꯂꯤꯕ ꯌꯨ ꯑꯗꯨ ꯅꯤꯁꯥ ꯀꯥꯟꯅꯕ ꯑꯃꯗꯤ ꯐꯩ ꯍꯥꯏꯅꯕ SP tablet ꯑꯃꯗꯤ ꯁ꯭ꯄꯤꯔꯤꯠ ꯐꯥꯎꯕ ꯌꯥꯟꯁꯤꯜꯂꯤ꯫ ꯃꯁꯤꯗ ꯅꯠꯇꯅ ꯀꯥꯡ ꯍꯥꯠꯅꯅꯕ ꯀꯣꯏꯜ, ꯀꯥꯡ ꯍꯤꯗꯥꯛ ꯐꯥꯎꯕ ꯌꯨꯗ ꯂꯨꯞꯁꯤꯟꯗꯨꯅ ꯅꯤꯁꯥ ꯀꯥꯍꯜꯂꯤ ꯍꯥꯏꯕꯁꯤꯅꯤ꯫ ꯃꯤꯌꯥꯝꯅ ꯍꯥꯏꯅꯔꯤꯕ ꯍꯥꯏꯕꯁꯤ ꯈꯔꯗꯤ ꯑꯗꯨꯝ ꯑꯆꯨꯝꯕ ꯑꯣꯏꯔꯝꯂꯒꯅꯤ꯫ ꯑꯁꯤꯒꯨꯝꯕ ꯃꯈꯜꯒꯤ ꯌꯨ ꯑꯁꯤꯕꯨ ꯃꯇꯝ ꯈꯔ ꯁꯥꯡꯅ ꯊꯛꯂꯨꯔꯕ ꯃꯤꯑꯣꯏ ꯑꯗꯨꯗꯤ ꯑꯇꯦꯟꯕ ꯃꯇꯝꯒꯤ ꯃꯅꯨꯡꯗ ꯆꯥꯛꯈꯥꯎ, ꯂꯤꯚꯔ ꯄꯠꯇꯨꯅ ꯁꯤꯕ ꯇꯥꯕꯅꯤ꯫ ꯃꯇꯥꯡ ꯑꯁꯤꯗ ꯊꯝꯖꯅꯤꯡꯕꯗꯤ, ꯇꯝꯄꯥꯛꯀꯤ ꯂꯝꯗꯝꯗ ꯇ꯭ꯔꯥꯏꯕꯦꯜ ꯏꯆꯤꯜ ꯏꯅꯥꯎꯁꯤꯡꯅ ꯅꯥꯠꯀꯤ ꯑꯃꯗꯤ ꯌꯣꯟꯅꯕ ꯌꯨ ꯁꯨꯡꯕ ꯃꯇꯝꯗ ꯄꯣꯠꯌꯥꯟ ꯌꯥꯎꯗꯅ ꯇꯁꯦꯡ ꯇꯁꯦꯡꯅ ꯑꯐꯕ ꯃꯈꯜꯒꯤ ꯄꯣꯠꯊꯣꯛ ꯄꯨꯊꯣꯛꯅꯅꯕ ꯍꯣꯠꯅꯒꯗꯕꯅꯤ꯫ ꯃꯗꯨꯅ ꯄꯨꯝꯅꯃꯛꯀꯤ ꯑꯐꯕ ꯑꯣꯏꯒꯅꯤ꯫ ꯁ꯭ꯇꯦꯠ ꯁꯔꯀꯥꯔꯅꯁꯨ ꯈꯨꯟ ꯈꯨꯟꯗ ꯌꯣꯜꯂꯤꯕ ꯂꯣꯀꯦꯜ ꯌꯨ ꯑꯁꯤ ꯑꯩꯈꯣꯏ ꯃꯤꯑꯣꯏꯕꯅ ꯁꯤꯖꯤꯟꯅꯕꯗ ꯑꯀꯥꯏꯕ ꯑꯣꯏꯗꯕ꯭ꯔꯥ ꯑꯃꯗꯤ ꯍꯨ ꯆꯦꯟꯕ ꯄꯣꯠꯂꯝꯁꯤꯡ ꯌꯥꯎꯗꯕ꯭ꯔꯥ ꯍꯥꯏꯕꯗꯨ ꯇꯣꯉꯥꯟ ꯇꯣꯉꯥꯟꯕ ꯁꯥꯝꯄꯜꯁꯤꯡ ꯈꯣꯝꯖꯤꯟꯗꯨꯅ ꯂꯦꯕꯣꯔꯦꯇꯔꯤꯗ ꯆꯦꯛ ꯇꯧꯊꯣꯛꯄ ꯗꯔꯀꯥꯔ ꯑꯣꯏ꯫ ꯀꯔꯤꯒꯨꯝꯕ ꯍꯨ ꯆꯦꯟꯕ ꯄꯣꯠꯂꯝꯁꯤꯡ ꯌꯥꯎꯔꯕꯗꯤ ꯑꯥꯏꯟꯒꯤ ꯑꯣꯏꯕ ꯊꯕꯛꯁꯤꯡ ꯂꯧꯈꯠꯇꯨꯅ ꯊꯤꯡꯅꯕ ꯍꯣꯠꯅꯒꯗꯕꯅꯤ꯫ ꯃꯁꯤꯒꯤ ꯃꯇꯥꯡꯗ ꯑꯦꯁꯦꯝꯕ꯭ꯂꯤ ꯃꯤꯐꯝꯗ ꯄꯨꯈꯠꯇꯨꯅ ꯈꯟꯅꯈ꯭ꯔꯕꯁꯨ, ꯂꯝꯗꯝ ꯑꯁꯤꯗ ꯁꯨꯡꯂꯤꯕ ꯌꯨ ꯊꯛꯄꯗ ꯃꯤꯑꯣꯏꯕꯒꯤ ꯍꯛꯆꯥꯡꯗ ꯁꯣꯛꯅꯤꯡꯉꯥꯏ ꯑꯣꯏꯔꯤꯕ ꯅꯠꯇ꯭ꯔꯒꯅ ꯑꯣꯏꯗꯕ꯭ꯔꯥ ꯍꯥꯏꯕ ꯈꯪꯗꯣꯛꯅꯅꯕ ꯊꯕꯛꯇꯤ ꯂꯧꯈꯠꯇꯅ ꯂꯩꯔꯦ꯫ ꯍꯤꯔꯝ ꯑꯁꯤꯗ ꯁꯔꯀꯥꯔꯒꯤ ꯑꯍꯦꯟꯕ ꯃꯤꯠꯌꯦꯡ ꯗꯔꯀꯥꯔ ꯑꯣꯏꯔꯦ꯫ ꯃꯈꯥ ꯇꯥꯔꯛꯄ ꯑꯇꯣꯞꯄ ꯄꯥꯎ ꯑꯃꯗꯅ, ꯁꯦꯛꯁ ꯋꯥꯔꯀꯔꯁꯤꯡꯒꯤ ꯑꯈꯟꯅꯕ ꯊꯧꯔꯥꯡ ꯄꯥꯏꯈꯠꯁꯤ꯫ ꯄ꯭ꯔꯤꯊꯤꯕꯤꯗ ꯂꯩꯔꯤꯕ ꯃꯤꯑꯣꯏꯕ ꯖꯤꯕꯅ ꯈꯨꯟꯗꯥ ꯂꯩꯇꯥꯗꯨꯅ ꯂꯩꯔꯤꯕ ꯑꯄꯤꯛꯄ ꯁꯍꯔꯗꯒꯤ ꯍꯧꯔꯒ ꯃꯦꯇ꯭ꯔꯣꯄꯣꯂꯤꯇꯥꯟ ꯁꯤꯇꯤ ꯐꯥꯎꯕ ꯁꯦꯛꯁ ꯋꯥꯔꯀꯔꯁꯤꯡ ꯂꯩ꯫ ꯃꯐꯝ ꯃꯐꯝꯒꯤ ꯑꯣꯏꯅ ꯁ꯭ꯇꯦꯟꯗꯔꯗ ꯈꯦꯠꯅꯕꯒꯤ ꯋꯥ ꯈꯛꯇꯅꯤ ꯑꯃꯗꯤ ꯃꯐꯝ ꯃꯐꯝꯗꯨꯒꯤ ꯁꯤꯚꯤꯂꯥꯏꯖꯦꯁꯟꯒꯤ ꯃꯇꯨꯡ ꯏꯟꯅ ꯀꯟꯇ꯭ꯔꯣꯜ ꯇꯧꯕꯒꯤ ꯈꯦꯠꯅꯕ ꯂꯩꯕ ꯈꯛꯇꯅꯤ꯫ ꯃꯤꯑꯣꯏꯕ ꯖꯤꯕꯅ ꯂꯩꯔꯤꯕ ꯃꯈꯩꯁꯨ ꯊꯤꯡꯕ ꯉꯝꯗꯅ ꯂꯩꯔꯒꯗꯕꯅꯤ꯫ ꯄꯤꯛꯂꯕꯁꯨ ꯄꯤꯛꯅ ꯏꯝꯐꯥꯜ ꯁꯍꯔ ꯑꯁꯤꯗꯁꯨ ꯁꯦꯛꯁ ꯋꯥꯔꯀꯔ ꯀꯌꯥ ꯂꯩꯔꯦ꯫ ꯏꯝꯐꯥꯜꯒꯤ ꯍꯣꯇꯦꯜ ꯈꯔꯗ ꯁꯦꯛꯁ ꯋꯥꯔꯀꯔꯁꯤ ꯊꯝꯗꯨꯅ ꯕꯤꯖꯤꯅꯦꯁ ꯇꯧꯔꯤ ꯍꯥꯏꯕꯁꯤ ꯃꯅꯤꯄꯨꯔ ꯄꯨꯂꯤꯁꯅ ꯃꯔꯛ ꯃꯔꯛꯇ ꯍꯣꯇꯦꯜꯁꯤꯡ ꯔꯦꯗ ꯇꯧꯕꯗ ꯐꯥꯒꯠꯄ ꯀꯌꯥꯅ ꯈꯨꯗꯝ ꯑꯗꯨꯃꯛ ꯑꯣꯏꯔꯦ꯫ ꯁꯦꯛꯁ ꯋꯥꯔꯀꯔꯁꯤꯡ ꯃꯁꯤꯡ ꯌꯥꯝꯅ ꯁꯍꯔ ꯑꯁꯤꯗ ꯆꯥꯛꯇꯥꯕ ꯃꯇꯝꯁꯨ ꯑꯆꯧꯕ ꯍꯔꯥꯎ ꯀꯨꯝꯍꯩ ꯃꯌꯥ, ꯍꯥꯏꯕꯗꯤ ꯈ꯭ꯔꯤꯁꯃꯥꯁ, ꯌꯥꯎꯁꯪ ꯑꯃꯗꯤ ꯅꯤꯉꯣꯜ ꯆꯥꯛꯀꯧꯕ ꯃꯌꯥꯗꯅ ꯍꯦꯜꯂꯦ꯫ ꯃꯁꯤꯅ ꯇꯥꯛꯂꯤꯕꯗꯤ ꯁꯦꯛꯁ ꯋꯥꯔꯀꯔꯁꯤꯡ ꯑꯁꯤ ꯑꯌꯥꯝꯕꯅ ꯁꯦꯜ ꯊꯨꯝꯒꯤ ꯐꯤꯕꯝ ꯐꯠꯇꯕꯗꯒꯤ ꯑꯣꯏꯔꯛꯄꯅ ꯑꯌꯥꯝꯕꯅꯤ ꯍꯥꯏꯕꯅꯤ꯫ ꯋꯥꯐꯝꯁꯤꯃꯛ ꯁꯍꯔ ꯑꯁꯤꯗ ꯆꯥꯛꯇꯥꯔꯤꯕ ꯁꯦꯛꯁ ꯋꯥꯔꯀꯔꯁꯤꯡꯒꯤ ꯃꯔꯝꯗ ꯊꯤꯖꯤꯜꯂꯤꯕ ꯃꯤꯑꯣꯏ ꯀꯌꯥꯒꯤ ꯔꯤꯄꯣꯔꯠꯇꯁꯨ ꯑꯗꯨꯃꯛ ꯄꯟꯅꯔꯤ꯫ ꯍꯧꯖꯤꯛ ꯂꯩꯕꯥꯛ ꯑꯁꯤꯗ ꯊꯣꯛꯂꯤꯕ ꯃꯤꯍꯥꯠ ꯃꯤꯄꯨꯟ ꯀꯌꯥꯅ ꯅꯧꯅ ꯃꯋꯥ ꯃꯄꯨꯔꯣꯏꯕ ꯀꯥꯏꯅꯗꯨꯅ ꯂꯨꯈ꯭ꯔꯥꯕꯤ ꯑꯣꯏꯍꯧꯔꯕꯤ ꯀꯌꯥꯅ ꯃꯆꯥꯁꯤꯡ ꯂꯥꯏꯔꯤꯛ ꯂꯥꯏꯁꯨ ꯇꯝꯅꯅꯕ, ꯁꯦꯠꯅ ꯆꯥꯅꯅꯕ, ꯁꯃꯥꯖꯀꯤ ꯍꯔꯥꯎ ꯀꯨꯝꯍꯩ ꯑꯃꯗꯤ ꯆꯠꯅꯕꯤ ꯀꯌꯥ ꯌꯥꯎꯅꯅꯕ ꯍꯣꯠꯅꯕꯗ, ꯁꯨꯞꯆꯤꯟꯅ ꯍꯥꯏꯔꯕꯗ ꯏꯃꯨꯡ ꯃꯅꯨꯡ ꯄꯨꯅꯅꯕ ꯍꯣꯠꯅꯕꯗ ꯑꯔꯥꯏꯕ ꯑꯃꯗꯤ ꯑꯁꯝꯕ ꯂꯝꯕꯤ ꯊꯤꯔꯛꯄꯗ ꯁꯦꯛꯁ ꯋꯥꯔꯀꯔ ꯃꯁꯤꯡ ꯍꯦꯟꯒꯠꯂꯛꯈꯤꯒꯅꯤ꯫ ꯂꯝꯗꯝ ꯑꯁꯤꯗ ꯁꯦꯛꯁ ꯋꯥꯔꯀꯔ ꯃꯁꯤꯡ ꯌꯥꯝꯂꯛꯄ ꯍꯥꯏꯕꯁꯤꯗ ꯊꯣꯛꯂꯛꯀꯗꯕ ꯄ꯭ꯔꯣꯕ꯭ꯂꯦꯝꯁꯤꯡꯒꯤ ꯃꯅꯨꯡꯗ ꯃꯤꯑꯣꯏꯕꯅ ꯀꯤꯅꯔꯕ ꯑꯦꯗꯁ ꯂꯥꯏꯅꯥ ꯂꯩꯕ ꯃꯤꯁꯤꯡ ꯍꯦꯟꯒꯠꯂꯛꯄꯅꯤ꯫ ꯍꯥꯟꯅꯁꯨ ꯁꯦꯛꯁ ꯋꯥꯔꯀꯔꯁꯤꯡꯗꯒꯤ ꯂꯥꯏꯅꯥ ꯑꯁꯤ ꯁꯟꯗꯣꯔꯛꯄ ꯃꯤꯁꯤꯡ ꯌꯥꯝꯃꯤ ꯑꯃꯗꯤ ꯂꯥꯏꯅꯥ ꯑꯁꯤ ꯁꯟꯗꯣꯔꯛꯅꯕꯒꯤ ꯑꯆꯧꯕ ꯃꯔꯝ ꯑꯃꯁꯨꯅꯤ ꯍꯥꯏꯕꯁꯤ ꯈꯪꯕꯅ ꯑꯦꯗꯁ ꯂꯥꯏꯅꯥ ꯁꯟꯗꯣꯔꯛꯄ ꯊꯤꯡꯅꯅꯕ ꯍꯣꯠꯅꯕꯗ ꯍꯛꯊꯦꯡꯅꯕꯗ ꯆꯦꯛꯁꯤꯟꯅꯕ ꯑꯦꯋꯥꯔꯅꯦꯁ ꯀꯌꯥ ꯃꯅꯤꯄꯨꯔ ꯁꯔꯀꯥꯔꯒꯤ ꯍꯦꯜꯊ ꯗꯤꯄꯥꯔꯠꯃꯦꯟꯠꯀꯤ ꯃꯈꯥꯗ ꯂꯩꯕ ꯃꯅꯤꯄꯨꯔ ꯑꯦꯗꯁ ꯀꯟꯇ꯭ꯔꯣꯜ ꯁꯣꯁꯥꯏꯇꯤ, ꯃꯦꯛꯁ ꯑꯃꯗꯤ ꯁꯤꯚꯤꯜ ꯁꯣꯁꯥꯏꯇꯤ ꯑꯣꯔꯒꯅꯥꯏꯖꯦꯁꯟ ꯀꯌꯥꯅ ꯌꯥꯝꯂꯕ ꯁꯦꯟꯐꯝ ꯊꯥꯗꯗꯨꯅ ꯑꯃꯗꯤ ꯃꯇꯝ ꯆꯪꯅ ꯍꯣꯠꯅꯔꯤ꯫ ꯑꯗꯨꯕꯨ ꯉꯁꯤ ꯐꯥꯎꯕꯗꯤ ꯇꯝꯊꯤꯔꯕ ꯂꯥꯏꯅꯥ ꯃꯈꯜ ꯑꯁꯤ ꯊꯤꯡꯕ ꯉꯝꯗꯅ ꯂꯩꯔꯤ꯫ ꯁꯦꯛꯁ ꯋꯥꯔꯀꯔꯁꯤꯡ ꯑꯁꯤꯅ ꯆꯥꯛꯇꯥꯅꯕ ꯁ꯭ꯇꯦꯟꯗꯔꯗ ꯂꯩꯕ ꯃꯐꯝ ꯑꯃꯗꯤ ꯃꯈꯣꯏꯅ ꯍꯛꯊꯦꯡꯅꯒꯗꯕ ꯃꯤꯑꯣꯏꯁꯤꯡꯅ ꯏꯀꯥꯏ ꯈꯨꯝꯅꯅꯕ ꯂꯣꯏꯅꯕꯤꯅꯕ ꯊꯧꯔꯥꯡ ꯑꯃꯠꯇ ꯄꯥꯏꯈꯠꯇ꯭ꯔꯦ꯫ ꯁꯣꯁꯥꯏꯇꯤ ꯑꯁꯤꯒꯤ ꯍꯣꯡꯂꯛꯂꯤꯕ ꯆꯥꯋꯣꯜꯗ ꯑꯗꯨꯃꯛ ꯌꯥꯎꯔꯛꯂꯒꯗꯕ ꯄ꯭ꯔꯤꯊꯤꯕꯤꯒꯤ ꯃꯐꯝꯁꯤꯡꯗꯁꯨ ꯑꯗꯨꯃꯛ ꯂꯩꯅꯔꯤꯕ, ꯂꯩꯅꯔꯒꯗꯕ ꯃꯈꯣꯏꯒꯤꯗꯃꯛ ꯁꯣꯁꯥꯏꯇꯤ ꯑꯁꯤꯅ ꯀꯔꯤꯒꯨꯝꯕ ꯈꯔꯗꯤ ꯁꯤꯟꯕꯤꯕ ꯆꯨꯝꯒꯅꯤ꯫ ꯁꯦꯛꯁ ꯋꯥꯔꯀꯔꯒꯤ ꯁꯤꯟꯐꯝꯗꯒꯤ ꯂꯥꯞꯊꯣꯔꯛꯄ ꯌꯥꯕ ꯅꯨꯄꯤꯁꯤꯡ ꯃꯈꯣꯏꯒꯤ ꯁꯦꯟꯊꯣꯛ ꯂꯝꯕꯤ ꯑꯃ ꯄꯤꯁꯤꯟꯕꯤꯕꯒ ꯂꯣꯏꯅꯅ ꯃꯈꯣꯏꯒꯤ ꯆꯥꯗꯥ ꯅꯧꯗꯥꯗ ꯂꯝꯕꯤ ꯑꯁꯤꯗ ꯆꯠꯈꯤꯗꯅꯕ ꯊꯧꯔꯥꯡ ꯀꯌꯥꯁꯨ ꯄꯥꯏꯈꯠꯄꯤꯕ ꯆꯨꯝꯒꯅꯤ꯫ ꯁꯦꯛꯁ ꯋꯥꯔꯀꯔꯁꯤꯡꯁꯨ ꯃꯤꯑꯣꯏꯕꯅꯤ, ꯁꯣꯁꯥꯏꯇꯤ ꯑꯁꯤꯗ ꯍꯤꯡꯂꯤꯕꯅꯤ ꯍꯥꯏꯕꯁꯤ ꯈꯟꯕꯤꯗꯨꯅ ꯃꯈꯣꯏꯒꯤꯗꯃꯛꯇꯁꯨ ꯑꯈꯟꯅꯕ ꯊꯧꯔꯥꯡ ꯄꯥꯏꯈꯠꯄꯤꯕ ꯆꯨꯝꯒꯅꯤ꯫ ꯁꯔꯀꯥꯔꯅꯁꯨ ꯃꯤꯑꯣꯏꯕꯒꯤ ꯃꯤꯅꯨꯡꯁꯤ ꯌꯦꯡꯂꯒ ꯍꯤꯔꯝ ꯑꯁꯤꯗ ꯄꯨꯛꯅꯤꯡ ꯆꯪꯁꯤ꯫ ꯃꯈꯥ ꯇꯥꯔꯛꯄ ꯑꯇꯣꯞꯄ ꯄꯥꯎ ꯑꯃꯗꯁꯨ, ꯁ꯭ꯀꯨꯜꯗ ꯊꯣꯛꯈꯤꯕ ꯅꯣꯡꯃꯩ ꯀꯥꯞꯄꯒꯤ ꯊꯧꯗꯣꯛꯇ ꯑꯃ ꯁꯤꯔꯦ, ꯄꯨꯂꯤꯁ ꯑꯣꯐꯤꯁꯥꯔ ꯑꯃ ꯁꯣꯛꯈ꯭ꯔꯦ꯫ US state of ꯇꯦꯅꯦꯁꯤꯗ ꯉꯔꯥꯡ ꯍꯥꯏ ꯁ꯭ꯀꯨꯜ ꯑꯃꯗ ꯊꯣꯛꯈꯤꯕ ꯅꯣꯡꯃꯩ ꯀꯥꯞꯄꯒꯤ ꯊꯧꯗꯣꯛꯇ ꯅꯨꯄꯥ ꯑꯃ ꯁꯤꯔꯦ, ꯑꯗꯨꯒ ꯄꯨꯂꯤꯁ ꯑꯣꯐꯤꯁꯥꯔ ꯑꯃ ꯑꯁꯣꯛ ꯑꯄꯟ ꯅꯪꯈ꯭ꯔꯦ ꯍꯥꯏꯅ ꯑꯣꯊꯣꯔꯤꯇꯤꯒꯤ ꯃꯥꯏꯀꯩꯗꯒꯤ ꯐꯣꯡꯗꯣꯔꯛꯂꯦ꯫ ꯅꯣꯛꯁꯚꯤꯜ ꯁꯤꯇꯤ ꯄꯨꯂꯤꯁꯅ ꯊꯧꯗꯣꯛ ꯑꯗꯨꯒ ꯃꯔꯤ ꯂꯩꯅꯅ ꯐꯣꯡꯗꯣꯛꯈꯤꯕꯗ, ꯑꯣꯁꯇꯤꯟ ꯏꯁ ꯃꯦꯒꯅꯦꯠ ꯍꯥꯏ ꯁ꯭ꯀꯨꯜꯗ ꯅꯣꯡꯃꯩ ꯀꯥꯞꯄꯒꯤ ꯃꯈꯣꯜ ꯇꯥꯈꯤ꯫ ꯄꯨꯂꯤꯁꯅ ꯃꯐꯝ ꯑꯗꯨꯗ ꯆꯪꯁꯤꯟꯗꯨꯅ ꯊꯧꯗꯣꯛ ꯑꯗꯨꯕꯨ ꯀꯟꯇ꯭ꯔꯣꯜ ꯇꯧꯅꯅꯕ ꯍꯣꯠꯅꯈꯤ꯫ ꯑꯗꯨꯕꯨ ꯁ꯭ꯀꯨꯜ ꯑꯗꯨꯗ ꯂꯩꯔꯝꯕ ꯅꯣꯡꯃꯩ ꯄꯥꯏꯕ ꯃꯤꯑꯣꯏ ꯑꯃꯅ ꯈꯪꯍꯧꯗꯅ ꯄꯨꯂꯤꯁ ꯇꯝꯅ ꯅꯣꯡꯃꯩ ꯀꯥꯞꯁꯤꯜꯂꯛꯈꯤ꯫ ꯄꯨꯂꯤꯁꯅꯁꯨ ꯍꯟꯗꯨꯅ ꯀꯥꯞꯄꯗ ꯃꯤꯑꯣꯏ ꯑꯗꯨ ꯅꯣꯡꯃꯩꯅ ꯄꯥꯟꯈꯤ꯫ ꯃꯍꯥꯛꯄꯨ ꯈꯨꯗꯛꯇ ꯃꯅꯥꯛ ꯅꯛꯄꯗ ꯂꯩꯔꯤꯕ ꯍꯣꯁꯄꯤꯇꯥꯜ ꯑꯃꯗ ꯄꯨꯈꯠꯇꯨꯅ ꯂꯥꯏꯀꯟꯅꯅꯕ ꯍꯣꯠꯅꯈꯤ꯫ ꯑꯗꯨꯃꯥꯏꯅꯃꯛ ꯍꯣꯁꯄꯤꯇꯥꯜ ꯑꯣꯊꯣꯔꯤꯇꯤꯁꯤꯡꯅ ꯃꯍꯥꯛ ꯁꯤꯅ ꯄꯨꯈꯠꯂꯛꯂꯦ ꯍꯥꯏꯅ ꯂꯥꯎꯊꯣꯔꯛꯈꯤ꯫ ꯁ꯭ꯀꯨꯜꯗ ꯊꯣꯛꯈꯤꯕ ꯊꯧꯗꯣꯛ ꯑꯗꯨꯒ ꯃꯔꯤ ꯂꯩꯅꯅ ꯆꯤꯡꯅꯕ ꯃꯤꯑꯣꯏ ꯑꯃꯁꯨ ꯄꯨꯂꯤꯁꯅ ꯐꯥꯕ ꯉꯝꯂꯦ꯫ ꯃꯍꯥꯛ ꯍꯧꯖꯤꯛ ꯋꯥꯍꯪ ꯄꯥꯎꯍꯪꯒꯤ ꯊꯕꯛ ꯆꯠꯊꯔꯤ꯫ ꯊꯧꯗꯣꯛ ꯑꯗꯨ ꯊꯣꯛꯈ꯭ꯔꯕ ꯃꯇꯨꯡ ꯁꯤꯇꯤ ꯑꯣꯊꯣꯔꯤꯇꯤꯁꯤꯡꯅ ꯁ꯭ꯀꯨꯜ ꯑꯗꯨꯗ ꯇꯝꯂꯤꯕ ꯃꯍꯩꯔꯣꯏꯁꯤꯡꯒꯤ ꯃꯃꯥ ꯃꯄꯥꯁꯤꯡ ꯁ꯭ꯀꯨꯜꯗ ꯀꯧꯈꯤ, ꯑꯗꯨꯒ ꯃꯍꯩꯔꯣꯏꯁꯤꯡ ꯑꯗꯨꯅ ꯃꯌꯨꯝ ꯃꯌꯨꯝꯒꯤ ꯑꯍꯜ ꯂꯃꯟꯁꯤꯡꯗ ꯇꯦꯛꯇ ꯀꯥꯏꯗꯅ ꯈꯣꯠꯁꯤꯟꯅꯈꯤ꯫ ꯌꯨꯅꯥꯏꯇꯦꯗ ꯁ꯭ꯇꯦꯠꯇ ꯂꯅꯥꯏ ꯅꯣꯡꯃꯩ ꯄꯥꯏꯕ ꯃꯤꯑꯣꯏꯁꯤꯡꯅ ꯑꯁꯤꯒꯨꯝꯕ ꯊꯕꯛꯁꯤꯡ ꯑꯁꯤ ꯌꯥꯝꯅ ꯇꯣꯏꯅ ꯆꯠꯊꯔꯤ꯫ US president ꯖꯣ ꯕꯥꯏꯗꯦꯟꯅ ꯒꯟ ꯚꯥꯏꯑꯣꯂꯦꯟꯁ ꯑꯁꯤ ꯑꯦꯄꯤꯗꯦꯃꯤꯛꯅꯤ ꯍꯥꯏꯅ ꯂꯥꯎꯊꯣꯛꯈꯤꯕꯁꯨ ꯂꯩꯈ꯭ꯔꯦ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕ ꯄꯥꯎ ꯇꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫